ꯑꯩꯁꯦ ꯆꯥꯛꯁꯨ ꯊꯣꯡꯉꯝꯕꯅꯤꯅꯦ ꯈꯣꯡꯁꯨ ꯄꯜꯂꯦꯗ ꯑꯩꯁꯦ ꯂꯥꯛꯑꯦ ꯂꯥꯛꯑꯦ ꯆꯥꯛ ꯊꯣꯡꯉꯝꯕꯅꯤ ꯀꯌꯥꯔꯛ ꯀꯥꯝꯈ꯭ꯔꯒꯦ ꯑꯅꯤꯔꯛ ꯆꯥꯛ ꯊꯣꯡꯉꯤꯌꯦ ꯁꯤ ꯃꯅꯝ ꯆꯠꯍꯜꯂꯒꯦ ꯑꯗꯨꯒ ꯑꯃꯨꯛ ꯉꯥꯛꯇꯪ ꯊꯣꯡꯒꯦ ꯑꯩꯅ ꯀꯩꯅꯣ ꯊꯣꯡꯉꯦ ꯉꯥ ꯆꯥꯎꯕꯒꯅꯦ ꯈꯥꯃꯦꯟ ꯑꯁꯤꯟꯕꯒ ꯊꯣꯡꯉꯦ ꯑꯩꯅꯅꯦ ꯑꯂꯨ ꯈꯔ ꯍꯥꯞꯄꯗꯣ ꯃꯨꯟꯅꯕꯅꯦꯅ ꯀꯥꯝꯊꯣꯛꯄꯅꯤꯗ ꯈꯥꯃꯦꯟ ꯑꯁꯤꯟꯕꯒ ꯉꯥ ꯑꯇꯥꯎꯕꯒ ꯊꯣꯡꯉꯦ ꯌꯣꯡꯆꯥꯛ ꯁꯤꯡꯖꯨ ꯆꯥꯃꯟꯗꯅ ꯄꯦꯜꯂꯦ ꯁꯤꯡꯖꯨꯒ ꯑꯝꯇ ꯁꯨꯔꯔꯣꯏ ꯃꯣꯔꯣꯛ ꯑꯣꯏꯅ ꯃꯦꯠꯂ ꯇꯣꯛꯑꯅꯤ ꯆꯝꯐꯨꯠꯀ ꯂꯩꯌꯦ ꯑꯗꯨꯃꯥꯏꯅ ꯑꯩ ꯂꯣꯏꯁꯜꯂꯒꯦꯗ ꯑꯩ ꯆꯥꯛ ꯊꯣꯡꯕꯅꯤꯅ ꯂꯥꯏꯠ ꯊꯥꯕꯗꯣ ꯑꯩ ꯅꯨꯡꯉꯥꯏꯇꯦꯕꯀꯣ ꯈꯨꯠꯇꯣ ꯁꯪꯗꯕꯅꯤ나 ꯑꯩꯅ ꯁꯨꯝ ꯑꯉꯥꯡ ꯁꯥꯏꯟꯁ ꯐꯤꯂꯝ ꯌꯦꯡ ꯂꯩꯕꯗꯣ ꯅꯨꯡꯁꯤꯗꯅꯅꯦ ꯑꯩꯅ ꯁꯨꯝ ꯂꯥꯏꯠ ꯉꯥꯛꯇꯪ ꯊꯥꯕꯅꯤ ꯗꯪ ꯗꯪ ꯂꯧꯈꯠꯂꯣ ꯍꯥꯏꯕ ꯍꯥ ꯂꯣ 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 ꯆꯥꯛ ꯑꯝꯇ ꯁꯥꯟꯅꯕꯤꯌꯨ ꯑꯩ ꯆꯥꯛ ꯑꯝꯇ ꯊꯣꯡꯉꯤ ꯌꯥꯔꯣꯏ ꯄꯝꯕ ꯌꯥꯔꯣꯏꯕ ꯑꯃꯨꯛ ꯊꯥꯎ ꯂꯥꯎꯕ ꯂꯥꯎ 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 ꯌꯦꯡꯉꯣ ꯌꯦꯡꯉꯣ ꯍꯛꯊꯤ ꯈꯜꯂꯦ ꯌꯥꯗꯦ ꯏꯕꯨꯡꯉꯣ ꯃꯆꯥ ꯃꯊꯛ ꯂꯩꯍꯧꯋꯦ ꯑꯩ ꯉꯥꯛꯇꯪ ꯂꯩ ꯀꯥꯈꯠꯀꯦ ꯆꯥꯛ ꯊꯣꯡꯉꯤꯕ ꯑꯩꯈꯣꯏ ꯁꯅꯥꯃꯇꯨꯝꯗꯤ ꯁꯤꯗ ꯇꯤꯚꯤ ꯌꯦꯡꯉꯤ ꯃꯥꯗꯤ ꯁꯅꯥꯃꯇꯨꯝ ꯇꯣ ꯅ ꯗꯗꯥꯅ ꯁꯦꯝꯕ ꯁꯦꯝꯕꯔꯣ ꯁꯤꯕꯣ ꯁꯤꯕꯣ ꯅꯪ ꯀꯤꯕ꯭ꯔꯣ ꯁꯦ ꯍꯥ ꯐꯤꯂꯝ ꯌꯦꯡꯉꯤ ꯃꯥꯗꯣ ꯐꯤꯂꯝ ꯌꯦꯡꯉꯤꯔꯣ ꯅꯪꯕꯣ ꯀꯩ ꯐꯤꯂꯝ ꯌꯦꯡꯉꯤꯅꯣ ꯏꯁꯃꯥ ꯌꯦꯡꯉꯣ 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 ꯑꯧ ꯉꯥꯛꯇꯪ ꯈꯛꯇꯅꯤꯗ ꯋꯥꯀꯔ ꯊꯧꯕ ꯃꯇꯝꯁꯨ ꯁꯨꯗ꯭ꯔꯤꯌꯦ ꯃꯥꯗꯤ ꯑꯉꯥꯡ ꯑꯣꯏꯔꯤꯕꯅꯤ ꯑꯗꯨꯒꯤ ꯁꯨꯃꯥꯏꯅꯅꯦ ꯁꯨꯃꯥꯏꯅ ꯐꯤꯗ ꯄꯨꯡꯈꯠꯂꯤꯅꯦꯕ ꯆꯥꯎꯝꯗ꯭ꯔꯗꯤꯅꯦ ꯐꯠꯁꯨ ꯐꯠꯇꯕ ꯃꯈꯣꯡ ꯂꯩꯕꯥꯛ ꯇꯥꯕꯗꯣ ꯑꯗꯨꯒꯤ ꯐꯤꯂꯝ ꯌꯦꯡꯉꯤꯔꯣ ꯅꯪꯕꯣ ꯌꯦꯡꯊꯣꯛꯑꯣ ꯌꯦꯡꯊꯣꯛꯑꯣ ꯁꯥꯁꯤ ꯃꯃꯥꯅ ꯊꯥꯎꯋꯦ ꯍꯧꯖꯤꯛꯀꯤ ꯑꯉꯥꯡꯅ ꯄꯥꯝꯖꯕꯗꯣ ꯌꯦꯡꯉꯣ ꯌꯦꯡꯉꯣ ꯇꯧꯒ ꯀꯞꯍꯟꯒꯅꯣꯕ ꯅꯤꯡꯉꯥꯏ ꯐꯠꯇꯕ ꯂꯝꯗꯝꯅꯅꯦꯕ ꯅꯪ ꯐꯤꯂꯝ ꯌꯦꯡꯉꯤꯔꯣ ꯑꯝꯇ ꯌꯦꯡꯉꯣ ꯁꯤ ꯃꯃꯥꯗ ꯑꯝꯇ ꯌꯦꯡꯉꯣ ꯁꯤ ꯑꯁ ꯌꯦꯡꯉꯛꯑꯦꯅꯦ ꯏꯆꯥꯁꯦ ꯌꯦꯡꯉꯛꯑꯦꯅꯦ ꯁꯤ ꯑꯝꯇ ꯌꯦꯡꯉꯣ ꯁꯤ ꯑꯝꯇ ꯁꯤ ꯑꯝꯇ ꯅꯣꯛꯂꯛꯑꯣ ꯁꯤ ꯑꯝꯇ ꯅꯣꯛꯂꯛꯑꯣ ꯁꯤ ꯏꯁ ꯇꯩꯖꯣ ꯁꯥꯁꯤ ꯃꯃꯥ ꯅꯠꯇꯕ ꯑꯃꯨꯛ ꯊꯥꯒꯦ ꯑꯣꯏ ꯁꯤ ꯂꯩꯔꯦ ꯁꯤꯁꯨ ꯌꯥꯝ ꯅꯣꯛꯅꯤꯡꯕꯅꯤ ꯁꯥꯁꯤ ꯃꯃꯥ ꯍꯥꯏꯗꯣ ꯅꯤꯡꯕ ꯁꯥꯕ ꯌꯦꯡꯉꯣ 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 ꯉꯥꯛꯇꯪ ꯂꯩꯔꯒ ꯅꯪ ꯏꯟꯖꯟꯒꯗꯕꯅꯤ ꯁ꯭ꯋꯥꯏꯗ ꯀꯨꯏꯅ ꯌꯦꯡꯕ ꯌꯥꯕ ꯅꯠꯇꯦ Thank you nungsibibagi
Isa thôi nang amado thabo ka daw ke amado tharom ta kay maming tholagi ama isa no pa to maduna Bharat kawe mapana ado koi manene oi boboy me amna disingkai ngan ba kawe yumdana bungosana kawe sana kapak pa jingjina ina thon mangak tane yum gi ming jingjina Sina thoi bajina yumda sanamatum kawe aduga ina atom baduna bungosana kawe oh chak pijaw matam khara wali oh screen mama le hande da ngasi khaktani da hangai pang yang hande la ma hapet ka minute mari manga yang han bagumba haidi ma do dum khoina pamjalla to mina le mo da boring chui baina rhymes kumba thabi raga dum maina khaga yang han ba dagi yang draju ta han bagumba nain khaga taw bainda ma jmaron di thok tri do na la ro khungi basina oh ma de tuminna dum leijabani da kem haida bani mara mok pane sanamatum singo wakar tu manate ma wakar tu manate ma mcha ne sare phine pungkhat lebo ko makhong do ta dana baina haidi sa umji bani na makhong lebak ta hanba do phatte na ko sa pungkhat leba ado smai wakar ro su mai nga thabi ga yaw bani na yamna nungai na thong ra poni da thaina ge ma illaga chatpi ngang ngong